Thauba Katan Sanglactuna, Hiptuna Leram Liva Paribu, the Mina Sanglactuna, Taplana Tilly. Ayama Makong to Paiduna, Yankalay, Adabu, Taubu Ubada, Narambadu, Punkau Kap hidden Harauna. Vai Harauna Sensinduna, Ponketa Ubaga, Tauba sounding Toractuna, from the Famte. Pari Ngakna, Kedore, Nabi don't know, Paidun on Lagina. Yengo, Fondo, I miss Colgaledo, Yam Chaurabanina. I saw Byron a Bajini, Nahan the Gifon book of Tamido, Natuga Nagori Shabagino. Pon is in Tagi than a Samboga Purgini, Nanke Kangana. Lai Laga, Nangfonia de Harabaninago. Tauban of Fetana, Namang the Natro, Isakido. How got the na, around the Paribu Consili, Paris Consili. Tauba, called the Bidu now. Say, Nagi dress me, are the Lorpony. I got some manner of dress to hang to Yingli. So the Yortaba. Other deep upon the law habani, upon Macalola habani, Dukangi, young Lord Lavani. La, has Macaluse, I told Nabali Trabani, just lava. Nafida di Homudana. Jay, no infant the Kaidura. Gotche, lawyer. Talk it over, Yavi, Hay Mahi Pudina Togli. Kaidano, Hay May Sitakose. Tau with the Laudina Tagli. Mama, Nasi, Pari Halarico, Hay Lak Mineragi. Say, Horens and Bida Bureau. Si say, Cinema Magini. Nabani City, Hek Bulaba, sing up then. Naiko, Manam Nambigisi. Manam Namna, Nasan dress over the nair. Harau but a chongani. Mavani Mak, Manam Nambira Duna, Dukantam Nagari thoroughly. Papa, Pari Harana sang the E, Gulabna, Isala Lidana, Lolo. Papa, I come Mukada. Nana Vamba, Ani Kansakro. Papa di, Isagi Gay, any Kandana, Leractri. Tauba, Mammy Lautoptuna, I know the Amaka Hiraga. Nangso Ani Lori today, Jet money, Kalo. Parina, Sia, who ran the city, away the Wangala than Nupni. Yaring Andrasu, Kalo, Yamsasi. Pari, upon Pani Loctuna, Papa, Henzang Hawum the Disase, I lay dini. Janning Bado, Tongam, Papa the Tanglani, Chato Amuko, Ahoy Papa. Mavani Maktokrama Madum, Dukan from Bayari Banaha Adu, Gulap the Yinduna, Tamogi, Angani Subro, Amadani, Adubu, Anigumbani. Napadu Ngakna Aduk Tangba, Kung Anibu, Ado, Ganano Napadubu. Isagumbani Masu, Nukshikraba, Pickling a quite the Leramani. Mahi Tambagi Hosik, Mayum Lerabasu, Mavanidi, Hanagum, Adam Raineri. Makoy Munasu, Taubu Budi, Machada Majagum the Kalibani, Adumanga Esu, Makoy Ani, Japman and the Kalibani. Namidangi Matamni, Chak Jabatok Laduna, Mavani, Games Hanari, Taubana, Karle de, Class of Mahorani, Hanagum, Punbong Fonglanine. Parina, Adat why? I Nuxiva Masakangli. Taubatawa Sada, Namaga, Nasangaledo, Nahangay, Nusimasakangdiro, Nandipura Sanina. Makong Duna Taubagi Matunda, Duplam Kopshili. Nuxiba Hide, Nupidane, Atopa Nupi. Me na Quineriba, Nuxinariba Sminane. Taubangakna, phone the Tanduna. Aha, Namun be goerable. I want to get the handaba. Guide in her, Goide. Other the high trouble. Hide. Namada Roddi. Gay Kunushino. Os, Nam the Bagine. Aduina on the phone the radio. Nangna of Lermaniba. Tauba Hena sang Sinduna. Nafido Ganano. Guide in the Kamanatra. Kange, question bigi, Mamma Binibai. Now bigi wari to Liduna, Nongaita. Shimaknasu, I know Mabunushija Hilak Libani. Dasena, I know Bunushibai. Mabu enough the Tamduna. Awaba Masakanganda, Hinganing. Tauba Harauna, Vai, I ngasi Nambu, Yam Tagali. Nangumna, Napakudima, Giantarabadi, Nasi Napika and a Captain Labasa, Lam Davasia. Pesa the Gangaduna. Afafada Kanga Draba Matamni. Ganade. Hey, the Kaptorazi. I ain't give it. Pari Harauna. Yaina. Tauba, Pari Pampum the Taduna. Aile, Gamwano.
ꯑꯩ ꯍꯥꯏꯕꯤꯒꯦ ꯍꯧꯖꯤꯛꯇꯤ ꯇꯨꯝꯅꯁꯤ ꯊꯦꯡꯉꯦ ꯊꯧꯕꯗꯤ ꯇꯨꯝꯊꯣꯛꯈ꯭ꯔꯦ ꯑꯗꯨꯕꯨ ꯄꯥꯔꯤꯗꯤ ꯇꯨꯝꯊꯕ ꯉꯝꯗ ꯅꯥꯎꯕꯤꯕꯨ ꯃꯃꯤꯠꯇ ꯍꯦꯟꯅ ꯎꯔꯛꯂꯤ ꯅꯥꯎꯕꯤ ꯅꯪꯕꯨ ꯅꯨꯡꯁꯤꯕꯗꯤ ꯅꯣꯡꯃꯒꯤ ꯑꯁꯨꯝ ꯍꯦꯜꯂꯛꯂꯤ ꯀꯔꯝꯕ ꯃꯤꯀꯨꯞꯇꯅꯣ ꯅꯪꯕꯨ ꯏꯅꯥꯛꯇ ꯊꯝꯕ ꯐꯪꯒꯗꯕ ꯇꯞꯅ ꯇꯞꯅ ꯃꯃꯤꯠ ꯎꯏꯁꯤꯟꯈꯤ ꯅꯣꯡꯉꯥꯜꯂꯗꯨꯅ ꯅꯥꯎꯕꯤ ꯊꯕꯛ ꯏꯪꯈꯥꯡ ꯂꯣꯏꯔꯕ ꯃꯇꯨꯡ ꯑꯉꯥꯡ ꯈꯔ ꯂꯥꯏꯔꯤꯛ ꯇꯥꯛꯂꯤ ꯀꯨꯟꯖꯣ ꯌꯣꯡꯄꯥꯛꯇꯨꯅ ꯃꯔꯦꯡꯕꯥꯟꯗ ꯊꯥꯡꯒꯠꯇꯨꯅ ꯅꯥꯎꯕꯤ ꯄꯄꯥꯒꯤ ꯆꯥꯛꯇꯣ ꯊꯤꯜꯂꯛꯑꯣ ꯄꯄꯥꯗꯤ ꯀꯨꯝꯃꯛꯄ ꯐꯔꯛ ꯇꯥꯔꯅꯤ ꯀꯩ ꯂꯩꯒꯦ ꯕꯕꯥ ꯂꯧꯈꯣꯡꯗꯣ ꯁꯤꯠꯀꯦ ꯉꯥ ꯈꯔ ꯐꯥꯕ꯭ꯔ ꯌꯦꯡꯒꯦ ꯍꯣꯏ ꯕꯕꯥ ꯑꯉꯥꯡ ꯇꯥꯛꯄ ꯂꯣꯏꯔꯕ ꯃꯇꯨꯡ ꯆꯥꯛ ꯊꯣꯡꯂꯗꯨꯅ ꯃꯃꯥꯕꯨ ꯉꯥꯏꯔꯤ ꯃꯃꯥꯁꯨ ꯀꯩꯊꯦꯜꯗꯒꯤ ꯍꯜꯂꯛꯇꯨꯅ ꯐꯝꯊꯩ ꯑꯣꯟꯊꯣꯛꯅꯁꯨ ꯁꯥꯈ꯭ꯔꯦꯗꯀꯣ ꯅꯣꯡꯁꯤꯁꯨ ꯆꯨꯗꯦ ꯅꯥꯎꯕꯤ ꯃꯃꯥꯒꯤ ꯏꯁꯤꯡ ꯄꯨꯊꯣꯛꯇꯨꯅ ꯄꯤ ꯃꯃꯥ ꯅꯣꯡꯁꯨ ꯇꯥꯗꯦ ꯂꯧꯗꯤ ꯀꯝꯗꯧꯔꯤꯒꯦ ꯈꯪꯗꯦ ꯇꯧꯔꯤꯁꯦ ꯂꯧꯁꯨ ꯀꯪꯁꯤꯜꯂꯛꯂꯤ ꯁꯨꯃꯥꯏꯅ ꯁꯨꯝ ꯇꯧꯔꯕꯗꯤ ꯂꯧꯁꯥꯟ ꯄꯤꯊꯣꯛꯈꯤꯕꯗ ꯐꯧꯒ ꯑꯃꯠꯇ ꯂꯦꯝꯍꯧꯔꯣꯏ ꯂꯥꯛꯑꯣ ꯆꯥꯛ ꯆꯥꯊꯣꯛꯂꯁꯦ ꯅꯄꯥꯗꯤ ꯀꯝꯗꯧꯕ ꯕꯕꯥꯒꯤ ꯆꯥꯛꯇꯣ ꯊꯥꯔꯛꯑꯣ ꯍꯥꯏꯔꯝꯃꯤ ꯂꯧꯈꯣꯡ ꯁꯤꯠꯅꯤ ꯍꯥꯏ ꯉꯥꯁꯨ ꯐꯥꯕ ꯌꯥꯕ꯭ꯔꯥ ꯌꯦꯡꯒꯦ ꯍꯥꯏ ꯐꯔꯦ ꯐꯔꯦ ꯏꯁꯤꯡꯗꯣ ꯂꯧꯗ ꯈꯤꯇꯪ ꯑꯣꯏꯁꯨ ꯆꯣꯠꯁꯅꯨ ꯃꯤ ꯏꯟꯖꯤꯟꯒꯤꯗꯤ ꯆꯥꯛ ꯀꯝꯗꯧꯕ ꯑꯗꯨꯗꯤ ꯍꯥꯏꯔꯝꯗꯤꯌꯦ ꯃꯃꯥ ꯃꯌꯨꯝꯗ ꯆꯥꯗꯧꯕ ꯑꯣꯏꯔꯝꯂꯅꯤ ꯂꯥꯛꯑꯣ ꯆꯥꯊꯣꯛꯈ꯭ꯔꯣ ꯅꯪꯁꯨ ꯑꯥꯗ ꯕꯕꯥꯒ ꯑꯩꯅ ꯆꯥꯃꯤꯟꯅꯔꯒꯦ ꯃꯃꯥ ꯅꯥꯎꯕꯤ ꯃꯄꯥꯒꯤ ꯆꯥꯛꯇꯨ ꯄꯨꯗꯨꯅ ꯂꯥꯛꯂꯤ ꯂꯧ ꯌꯧꯔꯕ ꯃꯇꯨꯡ ꯆꯥꯛ ꯆꯥꯃꯤꯟꯅꯗꯨꯅ ꯉꯥ ꯐꯥꯕ ꯀꯨꯝꯊꯔꯛꯏ ꯅꯥꯎꯕꯤ ꯅꯪꯗꯤ ꯍꯜꯂꯣꯗꯅ ꯕꯕꯥ ꯑꯩꯁꯨ ꯉꯥ ꯐꯥꯕ ꯌꯥꯝ ꯌꯥꯎꯅꯤꯡꯉꯦ ꯏꯁꯤꯡꯁꯨ ꯀꯪꯉꯦ ꯉꯥ ꯃꯌꯥꯝꯁꯦ ꯎꯕꯗ ꯑꯩ ꯐꯥꯅꯤꯡꯕꯅ ꯌꯥꯗ꯭ꯔꯦꯕ ꯑꯣ ꯂꯥꯛꯑꯣ ꯂꯥꯛꯑꯣ ꯄꯥꯔꯤꯒ ꯊꯧꯕꯒꯁꯨ ꯒꯥꯔꯤꯗ ꯊꯧꯗꯔꯛꯈꯤ ꯉꯥꯏꯍꯥꯛꯀꯤ ꯃꯇꯨꯡ ꯀꯨꯟꯖꯣ ꯅꯣꯟꯈꯠꯂꯛꯇꯨꯅ ꯅꯥꯎꯕꯤ ꯉꯥꯁꯤ ꯌꯥꯝꯂꯦ ꯆꯣ ꯄꯨꯊꯔꯣ ꯅꯃꯥꯒ ꯃꯜꯂꯒ ꯌꯣꯛꯂꯝꯃꯣ ꯍꯣꯏ ꯕꯕꯥ ꯉꯥ ꯕꯥꯜꯇꯤꯟꯗꯨꯃ ꯄꯥꯏꯔꯒ ꯀꯨꯝꯊꯔꯛꯈꯤ ꯊꯧꯕꯅ ꯑꯁ ꯂꯝꯁꯤꯗꯤ ꯈ꯭ꯋꯥꯡꯒ ꯂꯣꯏ ꯇꯨꯝꯃꯦ ꯕꯕꯥꯒꯤ ꯒꯥꯔꯤ ꯄꯨꯔꯛꯑꯝꯗꯧꯅꯦ ꯄꯥꯔꯤꯅ ꯌꯥꯔꯦ ꯊꯧꯗꯧꯗꯣ ꯑꯗꯨꯝ ꯊꯧ ꯁꯤꯗ ꯌꯧꯔꯦ ꯂꯩꯁꯤꯜꯂꯣ ꯉꯥꯏꯍꯥꯛ ꯈꯥꯝꯗꯨꯅ ꯀꯣꯌꯦꯡ ꯌꯦꯡꯂꯤ ꯊꯧꯕꯅ ꯆꯠꯂꯣ ꯑꯥꯗ ꯑꯉꯥꯡꯁꯤꯡꯁꯤꯗ ꯍꯪꯂꯨꯆꯣ ꯄꯥꯔꯤ ꯆꯪꯂꯛꯇꯨꯅ ꯑꯕꯨꯡꯉꯣ ꯁꯤꯗꯒꯤ ꯅꯆꯦꯅꯥꯎꯕꯤ ꯈꯪꯕ꯭ꯔꯥ ꯈꯪꯉꯦ ꯑꯗꯨ ꯑꯝꯇ ꯀꯧꯊꯣꯔꯛꯀꯦꯔꯣ ꯆꯦꯅꯥꯎꯗꯤ ꯂꯧꯕꯨꯛꯇ ꯂꯩꯍꯧꯕꯅꯦ ꯂꯧꯕꯨꯛꯇꯤ ꯀꯗꯣꯝꯗ ꯑꯉꯥꯡꯗꯨ ꯂꯝꯕꯤ ꯇꯥꯛꯂꯝꯗꯨꯅ ꯆꯦꯟꯈꯤ ꯄꯥꯔꯤ ꯒꯥꯔꯤ ꯇꯣꯡꯈꯠꯇꯨꯅ ꯊꯧꯔꯣ ꯚꯥꯏ ꯊꯧꯕ ꯁꯨꯒꯠꯂꯛꯏ ꯀꯩꯅꯣ ꯀꯌꯥꯃꯨꯛ ꯋꯥꯠꯂꯤꯒꯦ ꯂꯧꯗꯅꯦ ꯆꯠꯂꯣꯍꯦ ꯑꯁ ꯅꯪꯒꯤ ꯅꯇꯨ ꯈꯨꯠꯅꯁꯤꯗꯤꯕ ꯅꯨꯄꯤꯒ ꯀꯣꯏꯔꯣꯏ ꯀꯌꯥꯃꯨꯛ ꯌꯥꯝꯅ ꯐꯖꯕ ꯅꯨꯄꯤꯅꯣ ꯂꯧꯕꯨꯛ ꯇꯝꯅ ꯒꯥꯔꯤ ꯊꯧꯒꯠꯂꯛꯄꯗ ꯂꯝꯕꯤ ꯃꯌꯥꯏ ꯑꯣꯏꯔꯞ ꯑꯗꯥꯏꯗ ꯅꯥꯎꯕꯤ ꯂꯩꯈꯣꯝ ꯂꯩꯅꯥꯡ ꯇꯩꯗꯨꯅ ꯕꯥꯜꯇꯤꯟ ꯌꯥꯟꯗꯨꯅ ꯂꯥꯛꯄꯗꯨ ꯎꯔꯗꯨꯅ ꯚꯥꯏ ꯈꯥꯝ ꯅꯥꯎꯕꯤ ꯂꯥꯛꯑꯦ ꯊꯧꯕ ꯒꯥꯔꯤꯗꯨ ꯈꯥꯝꯂꯗꯨꯅ ꯀꯣꯌꯦꯡ ꯌꯦꯡꯂꯤ ꯀꯗꯥꯏꯅꯣ ꯑꯁ ꯃꯥꯡꯗ ꯂꯥꯛꯏꯁꯤꯅꯦ ꯊꯧꯕ ꯅꯥꯎꯕꯤꯕꯨ ꯌꯦꯡꯂꯨꯏ ꯅꯥꯎꯕꯤꯒꯤ ꯂꯥꯛꯂꯤꯕ ꯐꯤꯕꯝꯗꯨ ꯅꯨꯡꯉꯥꯏꯇꯕꯁꯨ ꯄꯣꯛꯈꯤ ꯄꯥꯔꯤꯅ ꯑꯁ ꯀꯃꯥꯏ ꯆꯪꯅꯤ ꯁꯤꯗꯤ ꯅꯥꯎꯕꯤꯁꯨ ꯄꯥꯔꯤ ꯎꯕꯗ ꯃꯁꯥꯗꯨ ꯏꯀꯥꯏꯕꯣꯏ ꯀꯩꯕꯣꯏ ꯏꯊꯛ ꯊꯛꯀꯠꯇꯨꯅ ꯃꯈꯣꯡꯗꯨ ꯇꯞꯅ ꯇꯞꯅ ꯊꯥꯡꯂꯛꯏ ꯊꯧꯕꯅ ꯆꯪꯉꯣ ꯆꯠꯂꯣ ꯈꯪꯏꯟ ꯏꯟꯖꯤꯜꯂꯛꯄꯗ ꯅꯥꯎꯕꯤꯗ ꯁꯨꯒꯦ ꯇꯧꯕꯗꯒꯤ ꯅꯥꯎꯕꯤ ꯇꯨꯝ ꯈꯪꯍꯟꯍꯜꯂꯤ ꯄꯥꯔꯤ ꯆꯞ ꯂꯦꯞꯇꯨꯅ ꯁꯣꯏꯈ꯭ꯔꯦ ꯊꯧꯕꯗ ꯃꯃꯤꯠ ꯄꯩꯅ ꯌꯦꯡꯂꯛꯏ ꯅꯥꯎꯕꯤ ꯇꯞꯅ ꯌꯥꯅꯤꯗꯗ ꯆꯠꯀꯦ ꯍꯦꯛ ꯇꯧꯕꯒ ꯅꯥꯎꯕꯤ ꯆꯞ ꯂꯦꯞꯅ ꯉꯛꯅ ꯑꯩ ꯃꯤꯡꯗꯤ ꯀꯃꯥꯏ ꯈꯪꯉꯤꯕ ꯅꯨꯡꯁꯤꯕꯒꯤ ꯃꯃꯤꯠ ꯎꯏꯁꯤꯟꯗꯨꯅ ꯏꯍꯦ ꯄꯥꯝꯕꯒꯤ ꯃꯆꯤꯟ ꯑꯅꯤꯗꯨ ꯁꯤꯛꯁꯤꯟꯅꯗꯨꯅ ꯆꯟꯕꯤꯗꯒꯤ ꯊꯧꯕꯗꯤ ꯄꯥꯔꯤꯒꯤ ꯃꯇꯧꯗꯨꯗ ꯃꯆꯤꯟ ꯃꯦꯟꯗꯨꯅ ꯅꯣꯛꯂꯤ ꯀꯩ ꯂꯩꯒꯦꯗ ꯀꯥꯏ ꯆꯠꯂꯨꯏꯅꯣ ꯉꯥꯗꯨ ꯎꯠꯇꯨꯅ ꯇꯨ ꯉꯥ ꯐꯥꯔꯨꯕꯅꯦ ꯕꯕꯥꯒ ꯑꯁ ꯍꯥꯎꯅꯤꯍꯦ ꯅꯪꯅ ꯐꯥꯏꯔꯣ ꯅꯥꯎꯕꯤ ꯅꯥꯒꯦꯠ ꯀꯣꯌꯦꯡ ꯌꯦꯡꯂꯤ ꯄꯥꯔꯤꯅ ꯀꯩ ꯃꯥꯡꯈ꯭ꯔꯒꯦ ꯅꯥꯎꯕꯤ ꯀꯔꯤꯁꯨ ꯈꯨꯝꯗꯦ ꯂꯝꯕꯤꯒꯤ ꯆꯦꯗꯥꯏ ꯑꯃꯗ ꯄ꯭ꯂꯥꯁꯇꯤꯛ ꯑꯃ ꯇꯥꯔꯤꯕꯗꯨ ꯈꯨꯟꯗꯨꯅ ꯍꯥꯏꯐꯦꯠ ꯆꯥꯝꯂꯕ ꯃꯇꯨꯡ ꯉꯥ ꯈꯔ ꯍꯥꯞꯇꯨꯅ ꯄꯤ ꯗꯥ ꯆꯟꯕꯤꯗ ꯑꯩꯅ ꯄꯤꯔꯛꯄꯅꯦ ꯍꯥꯏꯕꯤꯌꯨ ꯆꯟꯕꯤꯗꯤ ꯁꯤꯒꯨꯝꯕ ꯉꯥꯁꯦ ꯌꯥꯝ ꯄꯥꯝꯕꯅꯤ ꯄꯥꯔꯤ ꯍꯔꯥꯎꯅ ꯂꯧꯔꯗꯨꯅ ꯑꯩꯁꯨ ꯄꯥꯝꯃꯤꯗ ꯊꯧꯕꯗꯤ ꯄꯥꯔꯤꯒꯤ ꯃꯇꯧꯗꯨ ꯎꯔꯒ ꯅꯨꯄꯤ ꯍꯥꯏꯕ ꯈꯨꯍꯥꯏ ꯆꯨꯝꯃꯤ ꯉꯥ ꯑꯗꯅ ꯄꯨꯟꯁꯤ ꯂꯣꯏꯕ ꯇꯥꯔꯦ ꯃꯁꯤ
ꯊꯧꯕ ꯄ꯭ꯔꯄꯞ ꯆꯪꯂꯛꯇꯨꯅ ꯅꯥꯎꯕꯤ ꯅꯣꯏ ꯌꯨꯝ ꯁ꯭ꯋꯥꯏꯗꯩꯔꯣ ꯅꯠꯇꯦ ꯁꯤꯒꯤ ꯃꯃꯥꯡ ꯄꯥꯡꯅ ꯈꯔ ꯆꯠꯂꯒ ꯗꯥꯅ ꯀꯅꯥ ꯄꯥꯔꯤꯒꯤ ꯕꯦꯁ ꯐ꯭ꯔꯦꯟꯅꯦ ꯄꯥꯔꯤꯒꯤꯗꯤ ꯀꯅꯥ ꯊꯧꯕ ꯈꯪꯅꯧ ꯅꯧꯊꯣꯔꯛꯏ ꯄꯥꯔꯤꯁꯨ ꯅꯣꯛꯐꯦꯠ ꯇꯧꯅ ꯑꯩꯅꯦ ꯄꯥꯔꯤ ꯗꯥ ꯄꯥꯔꯤ ꯈꯪꯗꯕꯒꯤꯅꯦ ꯁꯥꯎꯅꯨꯀꯣ ꯁꯥꯎꯗꯦꯗ ꯊꯧꯕꯅ ꯑꯗꯣ ꯅꯥꯎꯕꯤ ꯅꯪ ꯅꯨꯄꯥꯒ ꯀꯣꯏꯕ꯭ꯔꯣ ꯅꯥꯎꯕꯤ ꯏꯀꯥꯏꯕꯣꯏ ꯀꯩꯕꯣꯏ ꯀꯣꯏꯗꯦꯗ ꯀꯣꯏꯔꯨꯅꯨ ꯀꯣꯏꯔꯝꯃꯁꯨ ꯇꯧꯊꯣꯛꯑꯣ ꯄꯥꯔꯤ ꯊꯧꯕꯕꯨ ꯈꯨꯆꯞꯄꯤ ꯆꯞꯄꯤ ꯑꯁ ꯅꯥꯏꯌꯦ ꯀꯩꯅꯣ ꯅꯨꯡꯁꯤꯔꯗꯤ ꯅꯨꯡꯁꯤ ꯄꯥꯝꯃꯗꯤ ꯄꯥꯝꯃꯦ ꯊꯣꯛꯍꯥꯏꯗꯧꯕ ꯅꯨꯡꯁꯤꯕꯕꯨ ꯀꯩꯒꯤ ꯏꯀꯥꯏꯗꯣꯏꯅꯣ ꯍꯨꯔꯥꯟꯕ꯭ꯔꯣ ꯃꯤꯒꯤ ꯃꯔꯜ ꯍꯨꯕ ꯃꯤ ꯈꯛꯇꯅꯤ ꯏꯀꯥꯏꯒꯗꯕ ꯅꯨꯡꯁꯤꯕꯗ ꯇꯨꯁꯣꯟ ꯃꯥꯟꯁꯣꯟꯅꯒꯗꯕ ꯅꯠꯇꯦ ꯅꯥꯎꯕꯤ ꯉꯛꯅ ꯇꯥꯔꯝꯕꯗꯒꯤ ꯀꯅꯥꯅ ꯀꯔꯤ ꯍꯨꯔꯥꯟꯈ꯭ꯔꯒꯦ ꯅꯥꯎꯕꯤꯒꯤ ꯋꯥꯍꯩꯗꯨꯗ ꯃꯕꯥꯅꯤꯃꯛ ꯅꯣꯛꯐꯦꯠ ꯇꯧꯔꯗꯨꯅ ꯊꯧꯕꯅ ꯅꯪꯅ ꯚꯥꯏꯒꯤ ꯊꯃꯣꯏ ꯍꯨꯈ꯭ꯔꯗꯨꯗꯤ ꯅꯥꯎꯕꯤꯗꯤ ꯈꯪꯖꯄꯣꯟꯇꯦ ꯍꯥꯏꯔꯛꯂꯤꯕꯗꯨ ꯗꯥ ꯄꯥꯔꯤ ꯑꯩꯗꯤ ꯍꯨꯗꯤꯌꯦ ꯑꯩ ꯃꯤꯒꯤ ꯃꯄꯣꯠ ꯉꯁꯤꯕꯨ ꯍꯨꯈꯤꯗꯤꯌꯦ ꯃꯥꯡꯒꯤꯗꯣ ꯀꯩꯅꯣ ꯁꯦꯡꯅ ꯍꯥꯏꯕꯤꯌꯨ ꯑꯩ ꯁꯤꯡꯖꯒꯦ ꯑꯗꯣ ꯑꯩ ꯅꯍꯥꯟ ꯀꯩꯝꯇꯗꯤ ꯍꯨꯔꯛꯇꯦ ꯅꯥꯎꯕꯤꯒꯤ ꯃꯇꯧꯗꯨꯗ ꯄꯥꯔꯤ ꯅꯥꯎꯕꯤꯕꯨ ꯅꯨꯡꯁꯤꯕꯅ ꯊꯨꯝꯍꯠꯈ꯭ꯔꯦ ꯃꯤꯠꯐꯝ ꯍꯣꯡꯗ ꯅꯥꯎꯕꯤꯕꯨ ꯌꯦꯡꯖꯗꯨꯅ ꯂꯩꯈ꯭ꯔꯦ ꯊꯧꯕ ꯅꯣꯛꯐꯦꯠ ꯇꯧꯅ ꯅꯥꯎꯕꯤ ꯑꯩꯅ ꯍꯥꯏꯗꯤ ꯃꯥꯒꯤ ꯊꯃꯣꯏ ꯍꯥꯏꯕꯅꯤ ꯅꯥꯎꯕꯤ ꯉꯛꯅ ꯑꯍꯥ ꯅꯥꯎꯕꯤ ꯅꯪ ꯍꯥꯏꯒꯗ꯭ꯔꯥ ꯚꯥꯏ ꯍꯥꯏꯒꯗ꯭ꯔꯥ ꯅꯕꯥꯅꯤꯒꯤ ꯃꯅꯨꯡꯗ ꯑꯃꯗꯤ ꯂꯥꯏꯕꯛ ꯐꯕ ꯌꯥꯎꯔꯤ ꯚꯥꯏꯁꯦ ꯄꯤꯛꯂꯤꯉꯩꯗꯒꯤ ꯑꯩꯒ ꯂꯣꯏꯅꯗꯨꯅ ꯂꯥꯛꯄꯅꯤ ꯃꯥ ꯅꯪꯕꯨ ꯎꯔꯨꯕꯗꯒꯤ ꯅꯨꯡꯁꯤꯕ ꯃꯁꯛ ꯈꯪꯂꯛꯈꯤꯕꯅꯤ ꯚꯥꯏꯒꯤ ꯄꯨꯛꯆꯦꯜ ꯇꯁꯦꯡꯅ ꯈꯪꯉꯤ ꯅꯪꯁꯨ ꯂꯣꯏꯅꯔꯒ ꯑꯗꯨꯝ ꯈꯪꯂꯛꯀꯅꯤ ꯅꯪꯒꯤ ꯋꯥꯁꯨ ꯚꯥꯏꯅ ꯌꯥꯝ ꯁꯥꯏ ꯅꯪꯕꯨꯗꯤ ꯊꯃꯣꯏ ꯁꯦꯡꯅ ꯅꯨꯡꯁꯤꯖꯕꯅꯤ ꯃꯥꯒꯤ ꯅꯨꯡꯁꯤꯕꯁꯦ ꯈꯪꯕꯤꯌꯨ ꯄꯥꯔꯤꯗ ꯑꯃꯨꯛ ꯌꯦꯡꯖ ꯃꯁꯥꯅ ꯐꯥꯎ ꯍꯩꯖꯕ ꯉꯝꯗꯦ ꯀꯨꯏꯔꯦ ꯅꯪꯕꯨ ꯑꯍꯥꯟꯕ ꯎꯕꯗꯒꯤ ꯑꯗꯨꯃꯛ ꯉꯥꯎꯗꯨꯅ ꯅꯪꯒꯤ ꯋꯥꯔꯤ ꯃꯥꯂꯪꯗ ꯇꯝꯖꯗꯨꯅ ꯂꯩꯔꯕꯅꯤ ꯅꯪ ꯚꯥꯏꯒꯤ ꯅꯨꯡꯁꯤꯕꯁꯦ ꯃꯁꯛ ꯑꯃꯨꯛꯇ ꯈꯪꯕꯤꯌꯨ ꯅꯥꯎꯕꯤ ꯉꯛꯅ ꯇꯥꯔꯝꯕꯗꯒꯤ ꯗꯥ ꯑꯗꯨꯝꯅ ꯍꯥꯏꯕꯤꯒꯅꯨ ꯆꯟꯕꯤ ꯑꯩꯒꯤ ꯃꯔꯨꯞꯅꯤ ꯑꯗꯨꯒꯤꯁꯨ ꯃꯊꯛꯇ ꯗꯥ ꯍꯣꯏꯒ ꯑꯩꯈꯣꯏꯒ ꯌꯥꯝ ꯈꯦꯠꯅꯩ ꯃꯈꯥ ꯇꯥꯗ ꯊꯨꯅꯃꯛ ꯄ꯭ꯔꯄꯞ ꯆꯠꯈꯤ ꯅꯥꯎꯕꯤ ꯄꯥꯔꯤ ꯅꯥꯎꯕꯤꯕꯨ ꯀꯧꯖꯗꯨꯅ ꯂꯩꯍꯧꯏ ꯊꯧꯕꯅ ꯌꯥꯗ꯭ꯔꯤꯕꯣ ꯑꯩ ꯊꯦꯡꯂꯅꯤ ꯑꯁ ꯊꯦꯡꯕꯒ ꯂꯩꯔꯤ ꯃꯊꯥꯅ ꯉꯥꯎꯔꯤꯗ ꯅꯪꯒꯤꯁꯤꯗꯤ ꯑꯁ ꯍꯥꯏꯔꯨꯈꯤꯅꯨ ꯍꯥꯏꯔꯦ ꯍꯦꯕꯪ ꯅꯨꯄꯤ ꯀꯣꯏꯅꯤꯗ ꯈꯟꯕ ꯀꯔꯝꯅ ꯀꯣꯏꯅꯤꯗꯤ ꯈꯪꯗꯕ ꯄꯥꯔꯤ ꯃꯈ꯭ꯋꯥꯡ ꯃꯤꯠꯇꯨꯅ ꯈꯪꯉꯗꯤ ꯅꯪꯅ ꯀꯣꯛ ꯍꯥꯏꯔꯣꯗꯅ ꯍꯣꯔꯦꯟꯗꯒꯤ ꯃꯥ ꯅꯪꯒꯤ ꯋꯥꯈꯜ ꯈꯔ ꯂꯥꯛꯂꯅꯤ ꯑꯗꯨꯀꯥꯟꯗ ꯃꯥꯒꯤ ꯑꯋꯥꯕꯗ ꯃꯇꯦꯡ ꯄꯥꯡꯕꯤꯌꯨ ꯃꯤꯅꯨꯡꯁꯤ ꯌꯥꯝꯅ ꯄꯣꯛꯍꯜꯂꯨ ꯅꯨꯄꯤ ꯑꯣꯏꯕꯤ ꯃꯣꯏꯗꯤ ꯊꯃꯣꯏ ꯁꯣꯟꯖꯕꯤꯅꯤ ꯃꯥꯒꯤ ꯆꯤꯔꯕ ꯃꯇꯝꯗ ꯅꯪ ꯂꯩꯔꯤ ꯃꯥꯒꯤꯗꯃꯛ ꯅꯪ ꯂꯩꯔꯤ ꯈꯪꯍꯜꯂꯨ ꯑꯗꯨꯒ ꯃꯈꯥ ꯇꯞꯅ ꯇꯞꯅ ꯃꯥꯒꯤ ꯊꯃꯣꯏ ꯆꯤꯡꯁꯤꯟꯅꯕ ꯇꯧ ꯑꯗꯒꯤ ꯑꯗꯨꯝ ꯃꯁꯥꯅ ꯇꯞꯅ ꯃꯌꯥꯝ ꯅꯨꯡꯁꯤꯔꯛꯂꯗꯕꯅꯤ ꯊꯧꯕꯒꯤ ꯂꯨꯈꯝꯗ ꯑꯃꯨꯛꯇꯪ ꯈꯨꯄꯥꯛꯅ ꯁꯦꯠ ꯂꯥꯎꯅ ꯊꯥꯔꯤ ꯅꯪꯅ ꯂꯣꯠꯅ ꯀꯅꯥꯃꯨꯛ ꯀꯣꯏꯗꯅ ꯈꯪꯂꯤꯕ ꯊꯧꯕ ꯃꯀꯣꯛꯇꯨ ꯅꯥꯟꯗꯨꯅ ꯐꯤꯂꯝꯗ ꯃꯌꯥꯝ ꯌꯥꯎꯅꯔꯤꯗꯨꯗ ꯍꯥꯏꯕ ꯋꯥꯅꯤꯗ ꯑꯗꯣ ꯚꯥꯏ ꯍꯥꯏꯒꯨꯝꯗꯅ ꯅꯥꯎꯕꯤꯁꯦ ꯃꯁꯛ ꯀꯌꯥꯝ ꯅꯨꯡꯁꯤ ꯅꯪ ꯅꯔꯥꯏꯕꯛ ꯐꯩ ꯃꯥꯕꯨ ꯀꯩꯗꯧꯅꯨꯡꯗ ꯊꯥꯗꯣꯛꯂꯨꯅꯨꯀꯣ ꯄꯥꯔꯤꯅ ꯌꯣꯡꯅ ꯆꯨ ꯀꯣꯟꯗꯧꯅꯅꯦ ꯀꯣꯟꯈ꯭ꯔꯗꯧꯅꯦ ꯅꯁꯛꯇꯨꯒ ꯊꯦꯡꯉꯦ ꯆꯠꯁꯤꯜꯂꯛꯑꯣ ꯒꯥꯔꯤꯗꯨ ꯊꯧꯗꯨꯅ ꯆꯠꯈꯤ ꯅꯨꯃꯤꯗꯥꯡꯒꯤ ꯃꯇꯝꯅꯤ ꯅꯥꯎꯕꯤ ꯆꯥꯛ ꯊꯣꯡꯅ ꯈꯪꯍꯧꯗꯦ ꯄꯥꯔꯤꯕꯨ ꯅꯤꯡꯁꯤꯡꯂꯛꯇꯨꯅ ꯃꯃꯣꯟ ꯅꯣꯛꯆꯔꯛꯄ